ꯑꯗꯣ ꯃꯌꯥꯝ, ꯑꯩ ꯃꯌꯥꯝꯒꯤ ꯃꯐꯝꯗ ꯀꯔꯤꯒꯨꯝꯕ ꯋꯥꯐꯝ ꯑꯃꯇꯪ ꯍꯪꯖꯒꯦꯕꯀꯣ꯫ ꯑꯩꯈꯣꯏꯒꯤ ꯂꯨꯍꯣꯡ ꯈꯣꯡꯗꯣꯡꯂꯕ ꯇꯨꯡꯗ, ꯑꯩꯈꯣꯏꯒꯤ ꯃꯤꯔꯣꯜꯂꯕ ꯇꯨꯡꯗ, ꯅꯨꯄꯥ ꯄꯣꯛꯅꯤꯡꯕ ꯈꯪꯗꯦ, ꯅꯨꯄꯤ ꯄꯣꯛꯅꯤꯡꯕ ꯈꯪꯗꯦ, ꯑꯩꯈꯣꯏꯒꯤ ꯅꯨꯄꯤꯅ ꯃꯁꯤ ꯑꯩꯈꯣꯏꯒꯤ ꯅꯨꯄꯤꯒꯤ ꯍꯛꯆꯥꯡꯗ ꯀꯔꯤꯒꯨꯝꯕ ꯑꯦꯛꯁꯦꯁ ꯑꯃ ꯂꯩꯕ꯭ꯔꯕꯀꯣ? ꯁ꯭ꯋꯤꯆ ꯑꯣꯟ ꯇꯧꯔꯒꯗꯤ ꯅꯨꯄꯥ ꯄꯣꯛꯄ, ꯁ꯭ꯋꯤꯆ ꯑꯣꯐ ꯇꯧꯔꯒꯗꯤ ꯅꯨꯄꯤ ꯄꯣꯛꯄ꯫ ꯃꯁꯤꯅ ꯃꯔꯝ ꯑꯣꯏꯔꯒ ꯍꯧꯖꯤꯛ ꯃꯇꯝꯗ ꯑꯩꯈꯣꯏꯒꯤ ꯀꯩꯅꯣ, ꯈꯨꯟꯅꯥꯏ ꯑꯁꯤꯗꯀꯣ, ꯇꯣꯉꯥꯟ ꯇꯣꯉꯥꯟꯕ ꯄ꯭ꯔꯣꯕ꯭ꯂꯦꯝ ꯀꯌꯥ ꯑꯃ ꯊꯣꯛꯂꯛꯂꯤꯕ꯫ ꯑꯩꯉꯣꯟꯗ ꯏꯆꯦ ꯍꯥꯏꯒꯗ꯭ꯔꯥ, ꯏꯆꯟ ꯍꯥꯏꯒꯗ꯭ꯔꯥ, ꯑꯃꯅ ꯑꯩꯉꯣꯟꯗ ꯃꯦꯁꯦꯖ ꯇꯧꯔꯛꯂꯒ ꯃꯁꯤꯒꯤ ꯃꯔꯝꯗ ꯋꯥꯔꯤ ꯈꯔꯗꯪ ꯁꯤꯌꯔ ꯇꯧꯕꯤꯔꯛꯎ ꯍꯥꯏꯔꯛꯈꯤꯕ꯫ ꯑꯩꯗꯤ ꯑꯗꯨꯝ ꯑꯩꯈꯣꯏꯒꯤ ꯐꯦꯁꯕꯨꯛꯇ ꯈꯪꯗꯦ, ꯑꯃꯗ ꯈꯪꯗꯦ, ꯋꯥꯔꯤꯒꯤ ꯑꯣꯏꯕ ꯑꯩꯈꯣꯏ ꯚꯤꯗꯤꯑꯣ ꯁꯦꯝꯕ ꯀꯧꯕꯅꯤꯅ, ꯃꯥ ꯌꯥꯝ ꯅꯨꯡꯉꯥꯏꯇꯅ, ꯌꯥꯝ ꯄꯦꯟꯅꯗꯅ, ꯃꯥꯁꯦ ꯃꯆꯥ ꯑꯍꯨꯝ ꯄꯣꯛꯂꯦ꯫ ꯃꯆꯥ ꯑꯍꯨꯝ ꯑꯁꯤ ꯄꯨꯝꯅꯃꯛ ꯅꯨꯄꯤ ꯉꯥꯛꯇ ꯑꯣꯏꯕ꯫ ꯑꯗꯨꯒ ꯃꯥꯒꯤ, ꯍꯥꯏꯕꯗꯤ ꯃꯅꯦꯝ ꯃꯀꯨꯁꯤꯡꯅ, ꯃꯥꯒꯤ ꯃꯄꯨꯔꯣꯏꯕꯅ ꯅꯨꯄꯥ ꯄꯣꯛꯇꯦ ꯍꯥꯏꯅ ꯃꯥꯕꯨ ꯃꯤꯔꯥꯏꯕꯤ ꯍꯥꯏ, ꯊꯤ ꯊꯤꯅ ꯇꯧꯕꯤ ꯍꯥꯏ, ꯆꯩꯕꯤ ꯍꯥꯏꯕ꯫ ꯑꯩ ꯃꯁꯤꯒꯤ ꯃꯇꯥꯡꯁꯤꯗ ꯍꯪꯅꯤꯡꯂꯤꯕ ꯋꯥꯐꯝ ꯑꯁꯦ, ꯉꯁꯥꯏꯒꯤ ꯃꯥꯒꯤ ꯃꯅꯦꯝ ꯃꯀꯨ ꯈꯪꯗꯦ, ꯑꯗꯨꯗꯒꯤ ꯉꯁꯥꯏꯒꯤ ꯃꯥꯒꯤ ꯅꯨꯄꯥ ꯑꯗꯣ ꯈꯪꯗꯦꯕꯀꯣ, ꯅꯪꯒꯤ ꯅꯨꯄꯤ ꯑꯗꯣ ꯃꯉꯣꯟꯗ ꯀꯔꯤꯒꯨꯝꯕ ꯕꯇꯟ ꯑꯃ, ꯁ꯭ꯋꯤꯆ ꯑꯃ ꯌꯥꯎꯕ ꯅꯠꯇꯦ, ꯑꯣꯟ ꯇꯧꯔꯒ ꯅꯨꯄꯥ ꯄꯣꯛꯀꯗꯕ, ꯑꯣꯐ ꯇꯧꯔꯒ ꯅꯨꯄꯤ ꯄꯣꯛꯀꯗꯕ꯫ ꯑꯩꯈꯣꯏꯒꯤ ꯅꯨꯄꯥ ꯑꯃꯁꯨꯡ ꯅꯨꯄꯤꯒꯤ ꯍꯛꯆꯥꯡꯗꯀꯣ, XY ꯍꯥꯏꯕꯁꯦ, ꯃꯁꯤ ꯈꯪꯖꯜꯂꯨꯕꯀꯣ꯫ ꯅꯨꯄꯤꯒꯤ ꯍꯛꯆꯥꯡꯗ ꯌꯥꯎꯔꯤꯕꯁꯦ X, ꯅꯨꯄꯥꯒꯤ ꯍꯛꯆꯥꯡꯗ ꯌꯥꯎꯔꯤꯕꯁꯦ XY꯫ XX ꯑꯣꯏꯔꯒꯗꯤ ꯅꯨꯄꯤꯅꯦꯕꯀꯣ, XY ꯑꯣꯏꯔꯒꯅ ꯅꯨꯄꯥ꯫ Yꯒꯤ ꯑꯣꯏꯕ ꯁꯔꯨꯛ ꯑꯁꯦ ꯅꯨꯄꯥꯅ ꯅꯨꯄꯤꯗ ꯄꯤꯒꯗꯕꯅꯦꯕ꯫ ꯅꯪꯅ Yꯒꯤ ꯑꯣꯏꯕ ꯁꯔꯨꯛ ꯑꯁꯦ ꯅꯨꯄꯤ ꯑꯗꯨꯗ ꯄꯤꯗ꯭ꯔꯒꯗꯤ ꯃꯇꯧ ꯀꯔꯝꯅ ꯑꯉꯥꯡ ꯑꯗꯨ ꯅꯨꯄꯥ ꯑꯣꯏꯗꯣꯏꯅꯣꯕ? ꯄꯥꯈꯪ ꯑꯣꯏꯔꯤꯉꯩꯗ ꯍꯔꯥꯎ ꯈꯣꯡꯗꯣꯡꯕꯗ, ꯑꯩꯈꯣꯏꯒꯤ ꯍꯔꯥꯎꯕꯗ, ꯑꯩꯈꯣꯏꯒꯤ ꯀꯩ ꯍꯥꯏꯇꯥꯔꯦ, ꯇꯣꯇꯤꯗꯩ ꯏꯁꯤꯡ ꯇꯥꯕꯩ ꯃꯑꯣꯡꯗ ꯅꯨꯡꯉꯥꯏꯊꯣꯛꯑꯝꯃꯅꯦꯕ꯫ ꯍꯧꯖꯤꯛ ꯅꯪꯅ, ꯑꯩꯅ ꯊꯝꯅꯤꯡꯉꯤꯕ ꯋꯥꯐꯝ ꯑꯁꯦ, ꯅꯪ ꯉꯁꯤ ꯃꯤ ꯑꯃ ꯑꯣꯏꯅ ꯇꯥꯏꯕꯪꯄꯥꯜ ꯑꯁꯤꯗ ꯄꯣꯛꯂꯛꯂꯤꯕꯁꯦ, ꯅꯪ ꯑꯁꯦ ꯅꯨꯄꯤ ꯑꯃꯅ ꯄꯣꯛꯂꯛꯄꯅꯦꯕ꯫ ꯑꯗꯨꯒ ꯅꯪꯒꯤ ꯅꯃꯥ ꯅꯄꯥ, ꯉꯁꯥꯏꯒꯤ ꯅꯨꯄꯤ ꯑꯗꯨꯒꯤꯗꯨꯅ ꯃꯅꯦꯝ ꯃꯀꯨ, ꯅꯪꯒꯤ ꯅꯃꯥ ꯅꯄꯥ ꯑꯗꯨꯁꯨ ꯅꯨꯄꯤ ꯑꯃꯅ ꯄꯣꯛꯂꯛꯄꯅꯦꯕ꯫ ꯅꯨꯄꯤ ꯌꯥꯎꯗꯅ ꯀꯃꯥꯏꯅ ꯅꯪ ꯄꯣꯛꯂꯛꯇꯣꯏꯅꯣꯕ? ꯅꯪꯅ ꯍꯧꯖꯤꯛ ꯀꯤꯔꯤꯕꯁꯦ ꯀꯔꯤꯅꯣꯕ? ꯑꯩꯈꯣꯏꯒꯤ ꯅꯪꯒꯤ ꯍꯌꯦꯡ ꯅꯪꯅ ꯍꯅꯨꯔꯕ ꯇꯨꯡꯗ ꯅꯪꯒꯤ ꯆꯩꯁꯨ ꯑꯣꯏꯅꯤꯡꯉꯥꯏꯒꯤ ꯃꯤ ꯂꯩꯔꯔꯣꯏ ꯃꯁꯤꯔꯕ? ꯑꯩ ꯋꯥꯐꯝ ꯑꯝꯇꯪ ꯍꯥꯏꯒꯦꯕ꯫ ꯍꯧꯖꯤꯛꯀꯥꯟ ꯃꯇꯝꯗꯀꯣ, ꯅꯨꯄꯥꯗꯒꯤ ꯅꯨꯄꯤꯅ ꯍꯦꯟꯅ ꯃꯃꯥ ꯃꯄꯥ ꯅꯤꯡꯂꯕꯅꯦ꯫ ꯅꯪꯒꯤ ꯂꯥꯏꯕꯛꯇ ꯇꯝꯂꯝꯕꯅꯦ, ꯏꯁꯣꯔꯅ ꯅꯪꯒꯤꯗꯃꯛꯇ ꯁꯦꯝꯕꯤꯔꯛꯂꯕꯅꯦ꯫ ꯀꯅꯥꯅ ꯈꯪꯉꯤ, ꯅꯪꯒꯤ ꯅꯆꯥꯁꯤꯡꯗꯨꯅ ꯃꯔꯝ ꯑꯣꯏꯔꯒ ꯅꯪꯒꯤ ꯂꯥꯛꯀꯗꯕ ꯄꯨꯟꯁꯤꯗ ꯅꯨꯡꯉꯥꯏ ꯌꯥꯏꯐꯕ ꯄꯨꯟꯁꯤ ꯑꯃ ꯑꯣꯏꯕꯁꯨ꯫ ꯍꯧꯖꯤꯛ ꯃꯇꯝꯗ ꯅꯨꯄꯤꯅ ꯍꯦꯟꯅ ꯃꯃꯥ ꯃꯄꯥ ꯅꯤꯡꯕꯅꯦ꯫ ꯅꯨꯄꯥꯗ ꯌꯦꯡꯉꯨ, ꯂꯥꯏꯔꯤꯛ ꯂꯥꯏꯁꯨ ꯇꯝꯕꯤꯔꯅꯤ ꯈꯣꯠꯂꯒꯅꯤ, ꯑꯩꯈꯣꯏ ꯅꯨꯄꯥ ꯈꯨꯗꯤꯡꯃꯛ ꯍꯥꯏꯕ ꯅꯠꯇꯦꯕ꯫ ꯅꯨꯄꯥ ꯃꯌꯥꯝ ꯑꯃ ꯅꯨꯄꯤ ꯅꯍꯥ ꯊꯤꯔꯒ ꯅꯨꯄꯤꯒꯤ ꯃꯇꯨꯡ ꯏꯟꯅꯈꯤꯕ, ꯌꯥꯑꯣꯡ ꯏꯟꯅꯈꯤꯕ, ꯌꯨꯝ ꯊꯥꯗꯣꯛꯑ ꯆꯠꯈꯤꯕ, ꯃꯃꯥ ꯃꯄꯥ ꯑꯩꯈꯣꯏꯒꯤ ꯑꯣꯜ ꯑꯦꯖ ꯍꯣꯝꯗ ꯊꯝꯈꯤꯕ, ꯃꯃꯥ ꯃꯄꯥ ꯌꯦꯡꯁꯤꯟꯕꯤꯗꯕ ꯃꯌꯥꯝ ꯑꯃꯅꯤ꯫ ꯃꯗꯨꯒꯨꯝꯕ ꯃꯇꯥꯡ ꯑꯁꯤꯗꯅꯦ, ꯀꯅꯥꯅ ꯌꯦꯡꯁꯤꯜꯂꯤ? ꯅꯈꯣꯏꯁꯨ ꯑꯗꯨꯝ ꯇꯥꯔꯝꯒꯅꯤ꯫ ꯃꯥꯒꯤ ꯃꯆꯥꯅꯨꯄꯤꯅ, ꯃꯌꯨꯝ ꯄꯥꯟꯈ꯭ꯔꯕ ꯃꯆꯥꯅꯨꯄꯤꯁꯤꯡꯗꯨꯅꯀꯣ, ꯃꯃꯥ ꯃꯄꯥꯁꯤꯗ ꯌꯦꯡꯁꯤꯜꯂꯛꯇꯣꯏꯅꯦꯕ꯫ ꯅꯨꯄꯤ ꯀꯌꯥ ꯑꯃꯗꯤ ꯑꯩꯗꯤ ꯎꯔꯦꯕ, ꯑꯩꯈꯣꯏꯒꯤ ꯃꯃꯥ ꯃꯄꯥ ꯈꯛꯇꯒꯤ ꯈꯜꯂꯒꯀꯣ, ꯁꯦꯀ꯭ꯔꯤꯐꯥꯏꯁ ꯇꯧꯔꯒ ꯌꯨꯝ ꯄꯥꯟꯗꯕꯤꯗ ꯃꯃꯥ ꯃꯄꯥꯕꯨ ꯀꯣꯜꯂꯗꯨꯅ ꯂꯩꯕ꯫ ꯑꯩꯅ ꯍꯥꯏꯖꯅꯤꯡꯕꯗꯤꯀꯣ, ꯅꯪꯅ ꯉꯁꯤ ꯀꯤꯔꯤꯕꯁꯦ, ꯇꯨꯡꯗ ꯂꯥꯛꯀꯗꯕ ꯃꯇꯝꯗ, ꯅꯪꯅ ꯁꯣꯜꯂꯕ ꯇꯨꯡꯗ, ꯆꯩꯁꯨ ꯄꯥꯏꯔꯕ ꯇꯨꯡꯗ, ꯅꯪꯒꯤ ꯆꯩꯁꯨ ꯑꯗꯨꯒꯤ ꯁꯄꯣꯔꯠꯇ ꯄꯥꯏꯃꯤꯟꯅꯒꯗꯕ ꯃꯤ ꯂꯩꯔꯔꯣꯏ ꯈꯟꯕꯒꯤꯔꯕ? ꯑꯗꯨꯛ ꯌꯥꯝꯅ ꯅꯪ ꯈꯟꯕ ꯊꯣꯛꯂꯒꯗꯤꯀꯣ, ꯅꯪꯁꯦ ꯅꯨꯄꯥꯅꯤ ꯍꯥꯏꯕꯗꯀꯣ, ꯅꯨꯄꯥꯅꯤ ꯍꯥꯏꯕ ꯋꯥꯍꯩ ꯑꯁꯦ, ꯅꯨꯄꯥꯅꯤ ꯍꯥꯏꯕ ꯋꯥꯍꯩ ꯑꯁꯦ, ꯃꯁꯤ ꯍꯥꯏꯗꯕꯅ ꯐꯔꯦ ꯍꯥꯏꯅ ꯈꯜꯂꯤ꯫ ꯅꯪꯁꯦ ꯈ꯭ꯋꯥꯏꯗꯒꯤ ꯊꯧꯅꯥ ꯌꯥꯎꯗꯕ ꯅꯨꯄꯥ ꯑꯃꯅꯤ ꯍꯥꯏꯅ ꯂꯧꯒꯅꯤꯕ꯫ ꯅꯪꯅ ꯉꯁꯤ ꯅꯨꯄꯤ ꯄꯣꯛꯂꯒ ꯅꯪꯅ ꯅꯪꯒꯤ ꯅꯨꯄꯤꯕꯨ ꯊꯤꯅ ꯇꯧꯕꯤꯕ ꯊꯣꯛꯂꯒꯗꯤ ꯅꯨꯄꯤꯗꯤ ꯃꯤ ꯅꯠꯇ꯭ꯔꯕ꯭ꯔꯥ? ꯅꯨꯄꯤ ꯑꯁꯦ ꯍꯥꯏꯅꯕꯅꯤ, ꯂꯛꯁꯃꯤꯅꯤ ꯍꯥꯏꯅ ꯍꯥꯏꯅꯗꯕ꯭ꯔꯥ? ꯑꯗꯣ ꯅꯪꯅ ꯅꯨꯄꯤ ꯄꯣꯛꯂꯒ ꯅꯪꯅ ꯋꯥꯔꯧꯔꯤꯕ, ꯑꯩꯈꯣꯏꯒꯤ ꯅꯪꯒꯤ ꯅꯨꯄꯤꯗ ꯊꯤꯅ ꯇꯧꯔꯤꯕ, ꯅꯃꯅꯦꯝ ꯅꯀꯨꯅ ꯅꯨꯡꯁꯤꯕꯤꯗ꯭ꯔꯤꯕ ꯅꯨꯄꯤ ꯑꯗꯨꯒꯤ ꯀꯔꯤ ꯃꯔꯥꯜꯅꯣꯕ? ꯃꯥꯒꯤ ꯃꯈꯨꯠꯇ ꯃꯥꯅ ꯁꯦꯝꯃꯛꯄ ꯅꯠꯇꯦ꯫ ꯑꯉꯥꯡꯁꯦ ꯃꯥꯅ ꯃꯕꯨꯛ ꯃꯅꯨꯡꯗꯨꯒ ꯃꯈꯨꯠ ꯅꯝꯁꯤꯜꯂꯒ ꯅꯨꯄꯥ ꯅꯨꯄꯤ ꯁꯦꯝꯕ ꯅꯠꯇꯦ꯫ ꯏꯁꯣꯔ ꯃꯥꯅ ꯁꯦꯝꯕꯤꯔꯛꯄꯅꯤ꯫ ꯁꯤꯗꯩꯁꯤꯗꯁꯨ ꯄꯣꯏꯟꯠ ꯈꯔ ꯂꯩꯔꯤꯕ, ꯑꯩꯈꯣꯏꯒꯤ ꯌꯨꯝ ꯀꯩ ꯄꯥꯜꯂꯕ ꯇꯨꯡꯗ ꯑꯩꯈꯣꯏꯒꯤ ꯅꯨꯄꯤ ꯀꯌꯥ ꯑꯃ ꯑꯉꯥꯡ ꯎꯅꯗꯕ, ꯃꯁꯤꯒꯤ ꯃꯇꯥꯡ ꯑꯁꯤꯗ ꯀꯃꯥꯏꯅ ꯇꯧꯏ ꯍꯥꯏꯕꯗ, ꯅꯨꯄꯥ ꯈꯪꯗꯦ, ꯃꯥꯒꯤ ꯐꯦꯃꯤꯂꯤ ꯃꯦꯝꯕꯔꯁꯤꯡꯗꯨꯅꯀꯣ, ꯅꯨꯄꯤ ꯑꯗꯨꯗ ꯇꯥꯏꯅꯒꯅꯤꯕ, "ꯑꯁꯨꯛ ꯀꯨꯏꯔ ꯐꯥꯎꯕ ꯑꯉꯥꯡ ꯌꯥꯎꯗꯦ ꯈꯣꯠꯇꯦ, ꯑꯗꯨ ꯑꯗꯥ" ꯍꯥꯏꯗꯨꯅ ꯅꯨꯄꯤ ꯑꯗꯨꯗ ꯑꯗꯨꯝ ꯅꯝꯊꯒꯅꯤꯕ꯫ ꯁꯣꯏꯔꯤꯕꯁꯦ ꯀꯅꯥꯅꯣ ꯍꯥꯏꯕꯁꯦ ꯌꯦꯡꯗꯕꯤꯗꯀꯣ, ꯅꯨꯄꯤ ꯑꯗꯨꯗ ꯑꯗꯨꯝ ꯇꯥꯏꯅꯒꯅꯤꯕ꯫ ꯅꯨꯄꯥ ꯀꯌꯥ ꯑꯃ ꯂꯩꯕ, ꯑꯩꯈꯣꯏꯒꯤ, ꯑꯩ ꯃꯇꯧ ꯀꯔꯝꯅ ꯍꯥꯏꯒꯗꯧꯕ ꯈꯪꯗꯦꯀꯣ, ꯏꯀꯥꯏ ꯈꯨꯝꯅꯅꯤꯡꯉꯥꯏ ꯑꯣꯏꯕ ꯋꯥꯐꯝꯅꯦꯕ꯫ ꯅꯨꯄꯥ ꯀꯌꯥ ꯑꯃ ꯂꯩꯕꯀꯣ, ꯑꯩꯈꯣꯏꯒꯤ, ꯑꯩꯅ ꯃꯃꯥꯡꯗ ꯍꯥꯏꯈꯤꯕ XY ꯍꯥꯏꯕꯁꯦ, ꯑꯩꯈꯣꯏꯒꯤ Y ꯑꯣꯏꯒꯦꯔꯥ X ꯑꯣꯏꯒꯦꯔꯥ, ꯅꯨꯄꯥ ꯀꯌꯥ ꯑꯃ ꯂꯩꯕꯀꯣ, ꯑꯩꯈꯣꯏꯒꯤ ꯐꯅ ꯑꯩꯈꯣꯏꯒꯤ ꯃꯥꯒꯤ ꯅꯨꯄꯤꯒ ꯂꯩꯃꯤꯟꯅ ꯈꯣꯠꯃꯤꯟꯅꯔꯒꯁꯨꯀꯣ, ꯑꯉꯥꯡ ꯑꯣꯏꯌꯨ ꯌꯥꯗꯕ, ꯅꯨꯄꯥ ꯑꯗꯨꯅ ꯃꯔꯝ ꯑꯣꯏꯔꯒ, ꯅꯨꯄꯥ ꯑꯗꯨꯅ ꯄ꯭ꯔꯣꯕ꯭ꯂꯦꯝ ꯑꯣꯏꯔꯒ, ꯑꯩ ꯀꯌꯥ ꯑꯃ, ꯋꯥꯔꯤ ꯀꯌꯥ ꯑꯃꯁꯨ ꯇꯥꯈ꯭ꯔꯦ, ꯎꯕꯁꯨ ꯌꯥꯎꯔꯦꯕ꯫ ꯑꯩꯈꯣꯏꯒꯤ ꯅꯨꯄꯤ ꯑꯃ, ꯃꯥꯁꯦ ꯃꯌꯨꯝ ꯄꯥꯜꯂꯕ ꯇꯨꯡꯗ ꯑꯩꯈꯣꯏꯒꯤ ꯑꯉꯥꯡ ꯌꯥꯎꯗꯦ ꯍꯥꯏꯔꯗꯨꯅ ꯃꯃꯥ ꯃꯄꯥꯁꯤꯅ ꯈꯥꯏꯅꯍꯜꯂꯦꯕ꯫ ꯈꯥꯏꯅꯔꯕ ꯇꯨꯡꯗ ꯉꯁꯥꯏꯒꯤ ꯅꯨꯄꯤ ꯑꯁꯦ ꯃꯇꯝ ꯈꯔꯒꯤ ꯃꯇꯨꯡꯗ ꯌꯨꯝ ꯄꯥꯟꯈ꯭ꯔꯦꯕ꯫ ꯌꯨꯝ ꯄꯥꯜꯂꯕ ꯇꯨꯡꯗ ꯅꯨꯄꯤ ꯑꯗꯣ ꯑꯉꯥꯡ ꯌꯥꯎꯈ꯭ꯔꯦꯕ꯫ ꯑꯗꯨꯒ ꯅꯨꯄꯥ ꯑꯗꯣ ꯑꯃꯨꯛꯀꯁꯨ ꯅꯨꯄꯤ ꯑꯃ ꯊꯤꯔꯦꯕ꯫ ꯊꯤꯔꯕ ꯇꯨꯡꯗ ꯅꯨꯄꯥ ꯑꯗꯣ ꯑꯉꯥꯡ ꯌꯥꯎꯗꯦꯕ꯫ ꯄ꯭ꯔꯣꯕ꯭ꯂꯦꯝ ꯑꯁꯤ ꯅꯨꯄꯥꯗꯨꯒꯅꯦ꯫ ꯀꯔꯤꯒꯨꯝꯕ ꯅꯈꯣꯏꯒꯤ ꯄꯨꯟꯁꯤꯗ ꯃꯁꯤꯒꯨꯝꯕ ꯊꯧꯗꯣꯛ ꯂꯩꯕ ꯊꯣꯛꯂꯒꯗꯤ ꯗꯥꯏꯔꯦꯛ ꯑꯩꯈꯣꯏ ꯗꯣꯛꯇꯔꯗ ꯆꯠꯂꯒꯀꯣ, ꯑꯩꯈꯣꯏꯒꯤ ꯆꯦꯛꯑꯞ ꯇꯧꯊꯣꯛꯎꯕ, ꯌꯦꯡꯊꯣꯛꯎꯕ, ꯀꯅꯥꯗ ꯑꯁꯣꯏꯕꯅꯣ ꯍꯥꯏꯕꯁꯦ, ꯅꯨꯄꯥ ꯑꯗꯨꯗ ꯁꯣꯏꯔꯤꯔꯥ, ꯅꯨꯄꯤ ꯑꯗꯨꯗ ꯁꯣꯏꯔꯤꯔꯥ ꯍꯥꯏꯕꯁꯦ꯫ ꯑꯩꯅ ꯑꯂꯣꯏꯕꯗ ꯊꯝꯅꯤꯡꯕ ꯋꯥꯐꯝꯗꯤ, ꯅꯨꯄꯤ ꯄꯣꯛꯀꯦꯔꯥ ꯅꯨꯄꯥ ꯄꯣꯛꯀꯦꯔꯥ, ꯃꯁꯤ ꯄꯨꯝꯕꯁꯦ ꯏꯁꯣꯔꯒꯤ ꯈꯨꯠꯁꯦꯝꯅꯦꯕ꯫ ꯏꯁꯣꯔꯅ ꯅꯪꯒꯤꯗꯃꯛꯇ ꯇꯝꯕꯤꯔꯛꯂꯕꯅꯦꯕ꯫ ꯍꯥꯏꯅꯕ ꯂꯩꯕꯅꯦꯕꯀꯣ, ꯑꯩꯈꯣꯏꯒꯤ ꯌꯥꯝꯅ ꯍꯦꯟꯖꯟꯅꯁꯨ ꯄꯥꯝꯂꯨꯒꯅꯨ, ꯏꯁꯣꯔꯅ ꯄꯤꯔꯛꯄ ꯈꯔ ꯑꯗꯣ ꯃꯗꯨꯗꯩꯗꯨꯗ ꯅꯨꯡꯉꯥꯏꯊꯣꯛꯄ ꯇꯝꯃꯨ꯫ ꯅꯨꯄꯤꯅ ꯌꯨꯝ ꯄꯨꯕ ꯉꯝꯂꯣꯏ ꯍꯥꯏꯕ ꯂꯩꯇꯦ꯫ ꯍꯧꯖꯤꯛ ꯃꯇꯝꯗ ꯅꯨꯄꯥꯗꯒꯤ ꯅꯨꯄꯤꯅ ꯍꯦꯟꯅ ꯌꯥꯝ ꯂꯥꯏꯔꯤꯛ ꯍꯩꯔꯕꯅꯤ꯫ ꯑꯆꯧ ꯑꯆꯧꯕ ꯊꯕꯛ ꯇꯧꯕ ꯀꯌꯥ ꯑꯃ ꯌꯥꯎꯋꯦ꯫ ꯑꯩꯈꯣꯏꯒꯤ ꯃꯃꯥ ꯃꯄꯥ ꯅꯤꯡꯕ, ꯃꯃꯥ ꯃꯄꯥꯒꯤꯗꯃꯛꯇ ꯌꯨꯝ ꯄꯥꯟꯗꯕꯤꯗ ꯂꯩꯕ, ꯅꯪꯅ ꯅꯨꯄꯤ ꯄꯣꯛꯂꯦ ꯍꯥꯏꯗꯨꯅ ꯅꯪꯒꯤ ꯅꯨꯡꯁꯤꯖꯕꯤ ꯅꯨꯄꯤ ꯑꯗꯨꯕꯨ ꯅꯪꯅ ꯉꯁꯤ ꯑꯩꯈꯣꯏꯒꯤ ꯂꯨꯍꯣꯡ ꯈꯣꯗꯣꯡꯂꯒ ꯂꯩꯃꯤꯟꯅꯔꯤꯕ ꯅꯪꯒꯤ ꯅꯨꯄꯤ ꯑꯗꯣ ꯃꯥꯁꯨ ꯅꯨꯄꯤ ꯑꯃꯅꯤꯅꯦ꯫ ꯅꯪ ꯉꯁꯤ ꯅꯨꯄꯥ ꯄꯣꯛꯂꯒꯅꯤꯕ, ꯅꯨꯄꯥ ꯄꯣꯛꯂꯕ ꯇꯨꯡꯗ ꯅꯪꯒꯤ ꯅꯆꯥ ꯑꯗꯨꯅ ꯆꯥꯎꯔꯕ ꯇꯨꯡꯗ ꯍꯌꯦꯡ ꯀꯔꯤ ꯊꯤꯔꯛꯀꯅꯤ ꯍꯥꯏꯕꯗ ꯌꯨꯝ ꯀꯩ ꯄꯥꯟꯕꯩ ꯃꯇꯝꯗ ꯅꯨꯄꯤ ꯊꯤꯔꯛꯀꯅꯤꯕ꯫ ꯅꯪ ꯅꯨꯄꯤ ꯑꯗꯨꯛ ꯌꯥꯝꯅ ꯄꯥꯝꯗꯕ ꯊꯣꯛꯂꯒꯗꯤ ꯅꯪ ꯅꯆꯥꯅꯁꯨꯗꯣ ꯅꯨꯄꯤ ꯊꯤꯕꯤꯔꯨꯔꯅꯨꯗꯅ꯫ ꯅꯨꯄꯤ ꯌꯥꯎꯗꯅ ꯁꯪꯁꯥꯔ ꯑꯁꯦ ꯌꯥꯕ ꯄꯣꯠ ꯅꯠꯇꯦ꯫ ꯅꯨꯄꯤ ꯑꯗꯨꯒꯤ ꯍꯛꯆꯥꯡꯗ ꯂꯩꯇꯦ ꯁ꯭ꯋꯤꯆ ꯑꯣꯟ ꯑꯣꯐ ꯇꯧꯔꯒ ꯅꯨꯄꯥ ꯅꯨꯄꯤ ꯑꯣꯏꯒꯗꯕ꯫ ꯃꯁꯤ ꯄꯨꯝꯕꯁꯦ ꯅꯨꯄꯥꯗ ꯌꯥꯝꯅ ꯑꯁꯣꯏꯕ ꯀꯌꯥ ꯑꯃ ꯂꯩ꯫ ꯅꯨꯄꯤ ꯑꯣꯏꯒꯦꯔꯥ ꯅꯨꯄꯥ ꯑꯣꯏꯒꯦꯔꯥ ꯑꯦꯛꯁꯦꯞ ꯇꯧꯕ ꯇꯝꯃꯨ, ꯅꯨꯡꯉꯥꯏꯅ ꯂꯩꯊꯣꯛꯄ ꯇꯝꯃꯨ꯫ ꯃꯁꯤꯗꯩꯁꯤꯗ ꯈꯠꯅ ꯆꯩꯅꯔꯒ ꯅꯪꯒꯤ ꯅꯨꯄꯤ ꯑꯗꯨꯗ ꯐꯥꯎꯔꯝꯒꯗꯕ, ꯍꯥꯏꯕꯗꯤ ꯐꯤꯂꯤꯡꯁ, ꯃꯉꯣꯟꯗ ꯐꯥꯎꯔꯝꯒꯗꯕ ꯀꯩꯅꯣꯁꯤꯡꯗꯣ ꯅꯪ ꯑꯃꯨꯛꯇꯪ ꯈꯟꯊꯗꯨꯅ ꯌꯦꯡꯉꯨꯕ꯫ ꯅꯨꯄꯤ ꯄꯣꯛꯂꯦ ꯍꯥꯏꯔꯗꯨꯅ ꯃꯤꯔꯥꯏꯕꯤꯔꯒ ꯌꯨꯝꯗꯩ ꯇꯥꯟꯊꯣꯛꯄꯤꯕ, ꯊꯤ ꯊꯤꯅ ꯇꯧꯕꯤꯕ, ꯅꯨꯄꯤꯃꯨꯛ ꯍꯥꯏꯕꯗꯤꯀꯣ, ꯃꯤꯅꯨꯡꯁꯤ ꯆꯦꯟꯕ, ꯃꯃꯥ ꯃꯄꯥ ꯅꯤꯡꯕ ꯇꯥꯏꯕꯪꯄꯥꯜ ꯑꯁꯤꯗ ꯂꯩꯇꯕꯅꯤ꯫ ꯅꯪ ꯑꯩꯈꯣꯏꯒꯤ ꯅꯨꯄꯤ ꯄꯣꯛꯂꯒ ꯃꯥꯒꯤ ꯅꯨꯄꯤꯕꯨ, ꯃꯥꯒꯤ ꯃꯅꯦꯝ ꯃꯀꯨꯁꯤꯡ ꯑꯗꯨꯅ ꯅꯨꯄꯤ ꯑꯗꯨꯕꯨ ꯃꯤꯔꯥꯏꯕꯤꯔꯤꯕꯁꯤꯡꯁꯦ, ꯑꯩꯈꯣꯏ ꯊꯤꯅ ꯇꯧꯕꯤꯔꯤꯕꯁꯤꯡꯁꯦ, ꯃꯁꯤ ꯅꯨꯄꯥ ꯑꯣꯏꯔꯒꯗꯤ ꯅꯪꯒꯤ ꯅꯨꯄꯥ ꯑꯗꯣ, ꯅꯪ ꯑꯗꯣ ꯅꯨꯄꯥ ꯊꯣꯛꯇꯕ ꯃꯤꯑꯣꯏꯕ ꯑꯃꯅꯤꯕ꯫ ꯅꯪꯁꯤ ꯌꯥꯝꯅ ꯀꯤꯖꯕ, ꯑꯩꯈꯣꯏꯒꯤ ꯃꯤꯀꯤ ꯊꯤ ꯍꯥꯏꯕ ꯃꯤꯑꯣꯏꯕꯗꯣ, ꯃꯗꯨꯒꯨꯝꯕ ꯃꯤꯑꯣꯏꯕ ꯑꯃꯅꯤꯕ꯫ ꯅꯪꯉꯣꯟꯗ ꯅꯪꯒꯤ ꯂꯥꯏꯕꯛꯇ ꯇꯝꯂꯝꯂꯤꯕ ꯅꯪꯒꯤ ꯅꯆꯥ ꯅꯁꯨꯁꯤꯡꯗꯣ ꯐꯖꯅ ꯂꯥꯏꯔꯤꯛ ꯂꯥꯏꯁꯨ ꯇꯝꯕꯤꯔꯒꯀꯣ, ꯃꯤ ꯑꯃ ꯑꯣꯏꯍꯟꯅꯕ, ꯃꯇꯤꯛ ꯆꯥꯕ ꯃꯤ ꯑꯃ ꯑꯣꯏꯍꯟꯅꯕ ꯍꯣꯠꯅꯧ꯫ ꯅꯨꯄꯥꯗ ꯂꯥꯏꯔꯤꯛ ꯂꯥꯏꯁꯨ ꯀꯌꯥ ꯑꯃ ꯇꯝꯍꯜꯂꯒ, ꯃꯃꯥ ꯃꯄꯥꯁꯤꯡꯅ ꯑꯆꯧ ꯑꯆꯧꯕ ꯊꯕꯛ ꯇꯝꯍꯜꯂꯒ ꯌꯨꯝ ꯊꯥꯗꯣꯛꯑꯒ ꯆꯠꯈꯤ, ꯃꯃꯥ ꯃꯄꯥ ꯌꯦꯡꯕꯤꯗꯦ, ꯅꯨꯄꯤ ꯄꯨꯔꯒ ꯆꯠꯈꯤ, ꯅꯨꯄꯤ ꯃꯌꯨꯝꯗ ꯍꯟꯈꯤ, ꯃꯌꯥꯝ ꯑꯃ ꯌꯥꯎꯔꯤ꯫ ꯅꯨꯄꯥ ꯈꯛꯇꯅ ꯃꯌꯨꯝ, ꯀꯩꯅꯣ, ꯃꯃꯥ ꯃꯄꯥ ꯊꯥꯛꯀꯅꯤ ꯍꯥꯏꯕ ꯂꯩꯇꯦ꯫ ꯅꯨꯄꯤꯁꯨꯀꯣ ꯃꯌꯥꯝ ꯑꯃ ꯌꯥꯎꯋꯦ꯫ ꯑꯗꯨꯅꯀꯣ, ꯅꯨꯄꯤ ꯄꯣꯛꯂꯒꯗꯤꯀꯣ ꯀꯔꯤꯁꯨ ꯈꯜꯂꯨꯒꯅꯨ꯫ ꯅꯪꯒꯤ ꯂꯥꯏꯕꯛꯇ ꯇꯝꯂꯝꯕꯅꯤ, ꯅꯨꯄꯥ ꯑꯣꯏꯒꯦꯔꯥ ꯅꯨꯄꯤ ꯑꯣꯏꯒꯦꯔꯥ, ꯅꯨꯡꯉꯥꯏꯅ ꯍꯤꯡꯊꯣꯛꯎ, ꯄꯨꯟꯅ ꯂꯩꯃꯤꯟꯅꯧ, ꯃꯁꯤ ꯈꯛꯇꯅꯤ ꯑꯩꯅ ꯍꯥꯏꯖꯅꯤꯡꯕ꯫ ꯑꯗꯣ ꯑꯂꯣꯏꯕꯗ ꯑꯩꯅ ꯍꯥꯏꯖꯒꯗꯕꯗꯤꯀꯣ, ꯅꯨꯄꯤꯒꯤ ꯃꯈꯨꯠꯇ ꯂꯩꯇꯕꯅꯤꯀꯣ, ꯑꯩꯈꯣꯏꯒꯤ ꯅꯨꯄꯥ ꯄꯣꯛꯀꯦꯔꯥ ꯅꯨꯄꯤ ꯄꯣꯛꯀꯦꯔꯥꯁꯦ, ꯅꯨꯄꯥꯁꯤꯡꯁꯨ ꯈꯔ ꯒ꯭ꯌꯥꯟ ꯇꯥꯒꯗꯕꯅꯤ꯫ ꯃꯁꯤ ꯈꯛꯇꯅꯤ ꯍꯥꯏꯖꯅꯤꯡꯕ꯫